Hai Tondang, nang bu nongan badagi numit taba phawsi phamja chanaga dum lairagi haibro. Nama nabana thabak ingang su nomdana imung puraga laina khre. Aduga nangna masidaida asonba napa aina pusilaklaga phamja cha duna lairibani ne. As pabasu nungan badagi numit taba phaw aingonda adong ngangduna lay tandabra khangde ai chak yamna lamlabani kari enchang thongdoino paba Hai chak lami kaina kari thabak sudana lamli ba chak no. Nang ne ngasigi numita thabak ama sudrabadi nang chak amatta pijaroi khangabra. Aikoi pabase mata ama tawbani asengbagi chakka pijaroi doriboni ai ngasi thabak ama surudaba yadre aswai phau thoklaga kai thabak suba yaba leibage haibado amukta yenglukige Asidi turel asidagi oina nga pharaga yumda hankrage adu oirabadi akhoi pabana chauribadu pharani Nungairida nga si puraga chatlabadi aikhoi pabasu haraurani Marup aibu amukta thadokpiramo asengbani marup aigi punsibu amukta kanbiu ai nangi tawbimal punsigi kaujaroi aibu nungsibiduna aigi thawai asibu kanbiramo nga sina suk phajana haijaraglaba sibu nungaitreda thadokpigrage phare ai nangbu thadokpirage ko yamna nungaijare marup gi tawbimal punsigi kaujaroi marupna karigumba awaba taraktuna aigi mathau taraklabadi mafam asida laktuna kaubirau ai marup gi mateng pangjage hoi marup phare nangsu nangi leifamda ningthina leijaro aisu hankrage He Lairen, nang mafam asi thadokuna yamna thuda chalo natrabadi nang bu aina soidana hatkani nang na hairaga aina hekta chatkadaba natte ngasidi usek marum singase aigi sinjak oira dawni Hey Lairen aina hairiba sini nang yamna thuna chalhoro aihak ase aphawba sadan bani Nangumba Lairen kaya ama aina hatkrabani nang yamna thuna chalhoro natrabadi aina pairak liba chaitup asina ne thomaga nangbu hatkani He pukchel chawraba nupa nahak laklamdrabadi aigi ichasing ase Lairen aduna chathoklamgani adumbo hainingai leitade thagachari Nangi awaba taraba matamda suningsingbirao mateng pangjage Hoi adudi ay amuk chalage
Hey, Tondang, karigino nang na ingon ta khanghalakliba se. Ai nang sai da gi lam hui ama hat na bu lumliba se. Nang na ariam bata tahallene. Lam hui adu leiram drene. Masi pumna makshe nang na thokhalliba ngaktani. Nang afaba mi na tebo. ꯅꯪꯅ ꯑꯩꯉꯣꯟꯗ ꯁꯥꯎꯖꯔꯕꯁꯨ ꯅꯪꯅ ꯍꯥꯠꯀꯦ ꯇꯧꯔꯕꯂꯤꯕ ꯁꯥ ꯑꯗꯨꯅꯗꯤ ꯑꯩꯕꯨ ꯁꯣꯏꯗꯅ ꯊꯥꯒꯠꯄꯤꯔꯝꯒꯅꯤ ꯊꯥꯒꯠꯆꯔꯤ ꯃꯔꯨꯞ ꯅꯪꯅ ꯑꯩꯒꯤ ꯄꯨꯟꯁꯤꯕꯨ ꯀꯟꯕꯤꯔꯦ ꯑꯩ ꯌꯥꯝꯅ ꯅꯨꯡꯉꯥꯏꯔꯦ ꯑꯩꯅ ꯉꯝꯕ ꯀꯥꯟꯗꯁꯨ ꯅꯪꯒꯤ ꯃꯇꯦꯡ ꯁꯣꯏꯗꯅ ꯄꯥꯡꯖꯒꯦꯀꯣ ꯍꯣꯏ ꯃꯔꯨꯞ ꯑꯗꯨꯗꯤ ꯑꯩ ꯑꯃꯨꯛ ꯆꯠꯂꯨꯈꯤꯒꯦ ꯏꯁ ꯊꯕꯛꯁꯨ ꯑꯃꯠꯇ ꯐꯪꯉꯛꯇ꯭ꯔꯦ ꯌꯨꯝꯗ ꯍꯟꯖꯤꯜꯂꯁꯨ ꯑꯩꯈꯣꯏ ꯄꯥꯕꯅ ꯑꯗꯨꯝ ꯉꯥꯡꯗꯨꯅ ꯂꯩꯔꯅꯤ ꯑꯩ ꯍꯧꯖꯤꯛ ꯀꯩꯗꯧꯅꯤ ꯍꯦꯔꯥ ꯑꯩꯁꯨ ꯅꯨꯄꯥ ꯃꯆꯥꯅꯤ ꯀꯩꯗꯧꯕꯩ ꯋꯥꯖꯔꯨꯅꯤ ꯍꯥꯏꯕꯒꯦ ꯁꯨꯕ ꯌꯥꯕ ꯊꯕꯛ ꯑꯃ ꯊꯤꯔꯒ ꯂꯣꯏꯔꯦ ꯀꯔꯤꯅꯣ ꯇꯧꯔꯤꯕ ꯃꯇꯧꯁꯤꯗꯤ ꯏꯁ ꯅꯨꯄꯥꯁꯤꯡ ꯑꯁꯤ ꯑꯣꯟꯊꯣꯛꯅ ꯅꯨꯡꯉꯥꯏꯈꯤꯗ꯭ꯔꯦꯗ ꯑꯩ ꯍꯦꯛꯇ ꯆꯪꯁꯤꯜꯂꯒ ꯀꯔꯤ ꯃꯔꯝꯒꯤ ꯆꯩꯔꯥꯛ ꯄꯤꯔꯤꯕꯅꯣ ꯍꯥꯏꯅ ꯍꯪꯂꯨꯔꯒꯦ ꯀꯩꯅꯣꯝꯇ ꯍꯪꯖꯒꯦꯕ Kaidori nupa. ꯃꯈꯣꯏꯁꯤꯡ ꯑꯁꯤ ꯌꯦꯡꯕꯗꯁꯨ ꯏꯆꯝ ꯆꯝꯕ ꯃꯤ ꯑꯃꯠꯇ ꯃꯥꯟꯗꯦ ꯃꯈꯣꯏꯕꯨ ꯆꯩꯔꯥꯛ ꯄꯤꯕꯒꯤ ꯃꯔꯝꯁꯤꯕꯨ ꯀꯔꯤꯒꯤꯅꯣ Hai nupa. Makoi she ningthogi macha ngaktani. Aikhogi maja ibemana haiba thabakta mai pakpa ngamdabadagi makoi she mapunchi chuppa kaisum sangda thamgadoribani ne. ꯃꯖꯥ ꯏꯕꯦꯝꯃꯅ ꯄꯤꯔꯤꯕ ꯊꯕꯛꯁꯤꯅ ꯀꯔꯤꯅꯣ Yamna hangida masigi nupa se. Ai haigi se nupa singa se aikhogi maja ibemabu lohongduna lauge haiduna lakhiba ngaktani. Maja ibemabu phangge hairabadi mahakna thiba phangloidaba athapa mafam amada lotkadabani. Karigumba maja ibemana thiba phanglabadi nupa adubu maru kokthoklaga sunu yaingang tairaga mapunchi chuppa kaisum sangda thamgadoribani. ꯑꯗꯨꯗꯤ ꯌꯥꯝꯅ ꯂꯥꯏꯕ ꯊꯕꯛꯅꯤꯗ He nupa, aikhoigi maja ibemana thirakadoribado icham chamna thirakadaba natte magi mitrangi mingselama sijinaraga thirakadoribani ne. Nangum icham chamba midi lairadana ningthogi macha kaya amasu maithiba nangduna chairak phangliba sini ne. ꯀꯥꯟꯅꯗꯦ ꯑꯩꯁꯨ ꯂꯥꯏꯕꯛ ꯑꯃꯨꯛꯇ ꯌꯦꯡꯂꯨꯈꯤꯒꯦꯗ ꯑꯩꯁꯨ ꯅꯨꯄꯥꯗꯤ ꯀꯩꯅꯣ ꯂꯥꯏꯕꯛ ꯆꯥꯡ ꯌꯦꯡꯕ ꯌꯥꯏ ꯃꯖꯥ ꯏꯕꯦꯝꯃ ꯈꯨꯔꯨꯝꯖꯔꯤ ꯆꯪꯂꯛꯑꯣ ꯍꯦ ꯅꯨꯄꯥ ꯅꯍꯥꯛꯅ ꯑꯩꯒꯤ ꯅꯥꯛꯇ ꯆꯪꯂꯛꯏꯕꯁꯦ ꯀꯔꯤ ꯍꯥꯏꯅꯤꯡꯒꯦ ꯍꯥꯏꯌꯨ ꯃꯖꯥ ꯏꯕꯦꯝꯃ ꯑꯩꯁꯨ ꯃꯖꯥ ꯏꯕꯦꯝꯃꯒꯤ ꯆꯥꯡꯌꯦꯡ ꯑꯗꯨꯕꯨ ꯁꯔꯨꯛ ꯌꯥꯖꯒꯦ ꯍꯥꯏꯗꯨꯅ ꯂꯥꯛꯆꯕꯅꯤ ꯑꯣ ꯐꯔꯦ ꯐꯔꯦ ꯑꯗꯨꯒ ꯅꯍꯥꯛ ꯀꯣꯅꯨꯡ ꯑꯁꯤꯒꯤ ꯆꯠꯅꯕꯤ ꯑꯗꯨꯗꯤ ꯈꯪꯉꯕ ꯅꯠꯇ꯭ꯔꯥ ꯑꯧ ꯈꯪꯖꯔꯦ ꯃꯖꯥ ꯏꯕꯦꯝꯃ ꯐꯔꯦ ꯅꯁꯥꯅ ꯌꯥꯅ ꯆꯪꯂꯛꯑꯕꯅꯤꯅ ꯉꯁꯤꯗꯒꯤ ꯍꯦꯛꯇ ꯍꯧꯔꯁꯤ ꯆꯠꯂꯣ ꯅꯪꯅ ꯑꯉꯝꯕ ꯃꯑꯣꯡꯗ ꯑꯩꯅ ꯊꯤꯕ ꯐꯪꯂꯣꯏꯗꯕ ꯃꯐꯝ ꯈꯨꯗꯤꯡꯃꯛꯇ ꯂꯣꯠꯂꯨꯔꯣ ꯀꯔꯤꯒꯨꯝꯕ ꯑꯩꯅ ꯅꯪꯕꯨ ꯊꯤꯕ ꯐꯪꯂꯕꯗꯤ ꯅꯍꯥꯛ ꯁꯤꯕꯒꯤ ꯆꯩꯔꯥꯛ ꯐꯪꯒꯗꯧꯔꯤꯕꯅꯤ ꯐꯒꯅꯤ ꯃꯖꯥ ꯏꯕꯦꯝꯃ ꯏꯁ ꯃꯖꯥ ꯏꯕꯦꯝꯃꯗꯨꯗꯤ ꯑꯣꯟꯊꯣꯛꯅ ꯐꯖꯈ꯭ꯔꯦꯗ
ꯑꯗꯨꯅ ꯑꯣꯏꯕ ꯇꯥꯏ ꯂꯝ ꯂꯝꯗꯒꯤ ꯅꯤꯡꯊꯧ ꯀꯌꯥ ꯑꯃ ꯂꯥꯛꯇꯨꯅ ꯃꯥꯒꯤ ꯆꯥꯡꯌꯦꯡ ꯑꯁꯤꯗ ꯁꯔꯨꯛ ꯌꯥꯔꯤꯕꯁꯦ ꯑꯩꯕꯨ ꯂꯣꯠꯄ ꯉꯝꯒꯅꯤ ꯍꯥꯏꯅꯗꯤ ꯍꯥꯏꯗꯣꯛꯂꯨꯔꯦ ꯑꯩꯅ ꯍꯧꯖꯤꯛ ꯂꯣꯠꯀꯗꯕ ꯑꯁꯤꯕꯨ ꯀꯗꯥꯏꯗꯅꯣ ꯑꯩ ꯃꯖꯥ ꯏꯕꯦꯝꯃꯒꯤ ꯆꯩꯔꯥꯛ ꯐꯪꯕ ꯁꯣꯏꯗ꯭ꯔꯦ ꯐꯔꯦ ꯑꯩꯅ ꯀꯟꯕꯤꯈꯤꯕ ꯉꯥ ꯑꯗꯨꯒꯤ ꯃꯅꯥꯛꯇ ꯆꯠꯇꯨꯅ ꯃꯉꯣꯟꯗꯒꯤ ꯃꯇꯦꯡ ꯅꯤꯖꯔꯨꯔꯒꯦ ꯍꯣ ꯃꯔꯨꯞ ꯉꯥ ꯑꯩꯕꯨ ꯅꯤꯡꯁꯤꯡꯕꯤꯔꯤꯕ꯭ꯔꯣ ꯑꯩ ꯅꯣꯡꯃ ꯅꯪꯒꯤ ꯊꯋꯥꯏ ꯀꯟꯕꯤꯈꯤꯕ ꯅꯨꯄꯥ ꯑꯗꯨꯅꯤ ꯌꯥꯔꯕꯗꯤ ꯑꯃꯨꯛꯇ ꯊꯣꯛꯄꯤꯔꯛꯑꯣ ꯃꯔꯨꯞ ꯀꯩꯗꯧꯕ ꯌꯥꯎꯔꯦ ꯃꯔꯨꯞ ꯅꯪ ꯑꯩꯒꯤ ꯃꯇꯦꯡ ꯑꯃꯠꯇ ꯄꯥꯡꯕꯤꯗꯕ ꯌꯥꯗ꯭ꯔꯦ ꯀꯔꯤ ꯃꯇꯦꯡꯅꯣ ꯃꯔꯨꯞ ꯍꯦꯛꯇ ꯍꯥꯏꯌꯨ ꯑꯩꯅ ꯉꯝꯕ ꯑꯣꯏꯔꯕꯗꯤ ꯁꯣꯏꯗꯅ ꯄꯥꯡꯖꯒꯦ ꯑꯩꯅ ꯅꯤꯡꯊꯧꯒꯤ ꯃꯆꯥꯅꯨꯄꯤ ꯃꯁꯛ ꯃꯇꯧꯒ ꯌꯥꯝꯅ ꯐꯖꯕꯤ ꯑꯃꯒꯤ ꯃꯐꯝꯗ ꯃꯥꯅ ꯊꯤꯕ ꯁꯨꯡꯐꯪ ꯐꯪꯂꯣꯏꯗꯕ ꯃꯐꯝꯗ ꯑꯩꯅ ꯂꯣꯠꯄ ꯉꯝꯒꯅꯤ ꯍꯥꯏꯅ ꯍꯥꯏꯗꯣꯛꯂꯝꯃꯦ ꯃꯖꯥ ꯏꯕꯦꯝꯃ ꯑꯗꯨꯅ ꯃꯤꯇ꯭ꯔꯪꯒꯤ ꯃꯤꯡꯁꯦꯜ ꯑꯃ ꯁꯤꯖꯤꯟꯅꯔꯒ ꯑꯩꯕꯨ ꯀꯣꯏꯊꯤ ꯊꯤꯔꯛꯀꯅꯤ ꯀꯔꯤꯒꯨꯝꯕ ꯃꯍꯥꯛꯅ ꯊꯤꯕ ꯐꯪꯈ꯭ꯔꯕꯗꯤ ꯑꯩꯕꯨ ꯄꯨꯟꯁꯤꯒꯤ ꯑꯣꯏꯅ ꯀꯩꯁꯨꯝꯁꯪꯗ ꯊꯝꯈꯤꯗꯧꯔꯤꯕꯅꯤ ꯀꯔꯤꯒꯨꯝꯕ ꯊꯤꯕ ꯐꯪꯗꯕ ꯊꯣꯛꯂꯕꯗꯤ ꯃꯖꯥ ꯏꯕꯦꯝꯃ ꯑꯗꯨꯕꯨ ꯑꯩꯅ ꯂꯨꯍꯣꯡꯗꯨꯅ ꯂꯧꯒꯗꯧꯔꯤꯕꯅꯤ ꯑꯣ ꯐꯔꯦ ꯃꯔꯨꯞ ꯅꯪ ꯃꯗꯨꯒꯤꯗꯃꯛ ꯀꯔꯤꯁꯨ ꯋꯥꯔꯨꯔꯅꯨ ꯑꯩꯈꯣꯏꯒꯤ ꯉꯥ ꯅꯤꯡꯊꯧꯒꯤ ꯃꯅꯥꯛꯇ ꯆꯠꯇꯨꯅ ꯅꯪꯕꯨ ꯃꯥꯒꯤ ꯃꯕꯨꯛ ꯃꯅꯨꯡꯗ ꯂꯣꯠꯍꯟꯗꯨꯅ ꯊꯝꯅꯕ ꯍꯥꯏꯖꯔꯒꯦ ꯍꯣꯏ ꯃꯔꯨꯞ ꯃꯖꯥ ꯏꯕꯦꯝꯃ ꯅꯨꯄꯥꯗꯨꯕꯨ ꯊꯤꯕ ꯍꯧꯕ ꯌꯥꯔꯗ꯭ꯔꯥ ꯍꯧꯔꯁꯤ ꯑꯆꯥꯟꯕꯤ ꯃꯇꯤꯛ ꯃꯊꯧꯅꯥ ꯂꯩꯔꯕ ꯅꯤꯡꯊꯧ ꯃꯆꯥ ꯀꯌꯥ ꯑꯃꯁꯨ ꯑꯩꯒꯤ ꯆꯥꯡꯌꯦꯡꯗ ꯃꯥꯏꯊꯤꯗꯨꯅ ꯁꯤꯕꯒꯤ ꯆꯩꯔꯥꯛ ꯐꯪꯈꯤꯕ ꯉꯥꯛꯇꯅꯤ ꯃꯍꯥꯛꯒꯨꯝꯕ ꯏꯆꯝ ꯆꯝꯕ ꯃꯤ ꯑꯃꯅ ꯀꯩꯁꯨ ꯂꯣꯠꯄ ꯉꯝꯃꯣꯏꯗ ꯐꯔꯦ ꯑꯗꯨꯗꯤ ꯌꯦꯡꯕꯤꯔꯣ ꯃꯖꯥ ꯏꯕꯦꯝꯃ ꯀꯔꯤ ꯃꯇꯧꯅ ꯇꯧꯔꯤꯕꯁꯤꯗꯤ ꯑꯆꯥꯟꯕꯤ ꯅꯨꯄꯥ ꯑꯁꯤ ꯀꯪꯐꯥꯜꯒꯤ ꯃꯐꯝ ꯈꯨꯗꯤꯡꯗ ꯊꯤꯔꯤ ꯑꯗꯨꯕꯨ ꯊꯤꯕ ꯐꯪꯗ꯭ꯔꯦ ꯃꯖꯥ ꯏꯕꯦꯝꯃ ꯀꯪꯐꯥꯜꯒꯤ ꯃꯐꯝ ꯈꯨꯗꯤꯡꯗ ꯊꯤꯕ ꯐꯪꯗ꯭ꯔꯕꯗꯤ ꯏꯁꯤꯡ ꯃꯅꯨꯡꯗ ꯑꯃꯨꯛ ꯊꯤꯗꯨꯅ ꯌꯦꯡꯕꯤꯌꯣ ꯍꯣꯏꯅꯦꯍꯦ ꯑꯆꯥꯟꯕꯤ ꯑꯗꯨꯗꯤ ꯏꯁꯤꯡꯗ ꯑꯃꯨꯛ ꯊꯤꯔꯒꯦꯀꯣ ꯑꯆꯥꯟꯕꯤ ꯅꯨꯄꯥ ꯑꯗꯨ ꯊꯤꯕ ꯐꯪꯂꯦ ꯃꯖꯥ ꯏꯕꯦꯝꯃ ꯃꯥꯒꯨꯝꯕ ꯀꯩꯁꯨ ꯂꯩꯇꯕ ꯃꯤꯆꯝ ꯑꯃꯅꯕꯨ ꯃꯖꯥ ꯏꯕꯦꯝꯃꯒꯤ ꯃꯤꯇ꯭ꯔꯪꯒꯤ ꯃꯤꯡꯁꯦꯜ ꯁꯤꯖꯤꯟꯅꯔꯒ ꯊꯤꯔꯛꯄꯗ ꯂꯣꯠꯄ ꯉꯝꯕ ꯍꯧꯅꯗꯦꯗ ꯐꯔꯦ ꯑꯆꯥꯟꯕꯤ ꯅꯣꯡꯉꯥꯟꯕ ꯉꯥꯏꯔꯁꯤ ꯅꯨꯄꯥ ꯑꯗꯨ ꯍꯌꯦꯡ ꯅꯣꯡꯉꯥꯜꯂꯒꯗꯤ ꯀꯣꯅꯨꯡ ꯑꯁꯤꯗ ꯁꯣꯏꯗꯅ ꯂꯥꯛꯂꯅꯤ ꯃꯖꯥ ꯏꯕꯦꯝꯃ ꯑꯩ ꯌꯧꯖꯔꯛꯂꯦ ꯃꯖꯥ ꯏꯕꯦꯝꯃꯅ ꯑꯩꯕꯨ ꯊꯤꯕ ꯐꯪꯗ꯭ꯔꯕ ꯅꯠꯇ꯭ꯔꯥ ꯍꯧꯖꯤꯛꯇꯤ ꯃꯖꯥ ꯏꯕꯦꯝꯃꯒ ꯑꯩꯒ ꯂꯨꯍꯣꯡꯕ ꯇꯥꯕꯅꯤ ꯍꯦ ꯅꯨꯄꯥ ꯅꯪꯅ ꯂꯣꯠꯄ ꯃꯐꯝꯕꯨ ꯑꯩꯅ ꯈꯪꯂꯝꯂꯣꯏ ꯈꯜꯂꯤꯔꯣ ꯅꯪꯒꯨꯝꯕ ꯃꯤꯆꯝꯅ ꯂꯣꯠꯄꯗꯤ ꯇꯣꯛꯊꯣꯛꯈ꯭ꯔꯣ ꯇꯣꯉꯥꯟ ꯇꯣꯉꯥꯟꯕ ꯂꯩꯕꯥꯛ ꯀꯌꯥꯗꯒꯤ ꯂꯥꯛꯄ ꯅꯤꯡꯊꯧ ꯃꯆꯥ ꯀꯌꯥ ꯑꯃ ꯐꯥꯎꯕ ꯑꯩꯒꯤ ꯆꯥꯡꯌꯦꯡꯗ ꯃꯥꯏꯊꯤꯕ ꯅꯪꯗꯨꯅ ꯃꯄꯨꯟꯁꯤ ꯆꯨꯞꯄ ꯀꯩꯁꯨꯝꯁꯪꯗ ꯂꯩꯈꯤꯕ ꯉꯥꯛꯇꯅꯤ ꯅꯪ ꯉꯔꯥꯡ ꯉꯥ ꯑꯃꯒꯤ ꯃꯕꯨꯛ ꯃꯅꯨꯡꯗ ꯂꯣꯠꯂꯤꯕꯗꯨꯗꯤ ꯑꯩ ꯂꯣꯏꯅ ꯎꯕ ꯉꯝꯃꯤ ꯐꯔꯦ ꯃꯖꯥ ꯏꯕꯦꯝꯃ ꯑꯩ ꯅꯪꯒꯤ ꯅꯐꯝꯗ ꯃꯥꯏꯊꯤꯕ ꯅꯪꯂꯦ ꯍꯧꯖꯤꯛꯇꯤ ꯃꯖꯥ ꯏꯕꯦꯝꯃꯅ ꯄꯤꯅꯤꯡꯕ ꯆꯩꯔꯥꯛꯇꯨ ꯄꯤꯕꯤꯔꯣ ꯐꯔꯦ ꯅꯨꯄꯥ ꯅꯪꯗꯤ ꯃꯌꯥꯝꯗꯒꯤ ꯈꯔ ꯇꯣꯡꯉꯥꯜꯂꯤ ꯑꯩꯅ ꯀꯪꯐꯥꯜꯒꯤ ꯃꯐꯝꯗ ꯊꯤꯕꯗ ꯍꯦꯛꯇ ꯐꯪꯕ ꯉꯝꯈꯤꯗꯦ ꯑꯗꯨꯒꯤꯁꯨ ꯃꯊꯛꯇ ꯅꯪꯗꯤ ꯏꯆꯝ ꯆꯝꯕ ꯃꯤꯆꯝ ꯃꯥꯜꯂꯤ ꯅꯍꯥꯟ ꯃꯈꯩ ꯂꯥꯛꯂꯤꯕ ꯅꯨꯄꯥꯁꯤꯡ ꯑꯗꯨꯗꯤ ꯅꯤꯡꯊꯧꯒꯤ ꯃꯆꯥ ꯉꯥꯛꯇꯅꯤ ꯑꯗꯨꯒ ꯅꯪꯗꯤ ꯃꯤꯆꯝꯅꯤ ꯊꯧꯅꯥꯁꯨ ꯌꯥꯝꯅ ꯂꯩ ꯑꯗꯨꯅ ꯈꯨꯗꯣꯡꯆꯥꯕ ꯑꯃꯒꯁꯨ ꯄꯤꯕꯤꯔꯒꯦ ꯑꯃꯨꯛꯀꯁꯨ ꯅꯪꯅ ꯉꯝꯖꯕ ꯃꯐꯝ ꯑꯃꯗ ꯂꯣꯠꯆꯔꯨꯔꯣ
ꯌꯥꯝꯅ ꯅꯨꯡꯉꯥꯏꯖꯔꯦ ꯃꯖꯥ ꯏꯕꯦꯝꯃ ꯑꯩ ꯑꯃꯨꯛꯇꯪꯒ ꯂꯥꯏꯕꯛ ꯆꯥꯡ ꯌꯦꯡꯖꯒꯦ